ꯍꯦꯜꯂꯣ ꯐ꯭ꯔꯦꯟ, ꯑꯩꯒꯤ ꯃꯤꯡ ꯁꯅꯥꯍꯥꯎꯕꯤꯗ꯫ ꯉꯁꯤꯁꯦ ꯃꯌꯥꯝꯒꯤꯗꯃꯛꯇ ꯅꯨꯡꯉꯥꯏꯕ ꯚꯥꯏꯔꯦꯜ ꯐꯅꯤ ꯚꯤꯗꯤꯑꯣ ꯃꯌꯥꯝ ꯑꯃ ꯄꯨꯔ ꯂꯥꯛꯑꯦꯕꯀꯣ꯫ ꯃꯌꯥꯝ ꯄꯨꯟꯅ ꯌꯦꯡꯃꯤꯟꯅꯁꯤ, ꯅꯨꯡꯉꯥꯏꯒꯅꯤ ꯈꯜꯂꯤ꯫ ꯑꯗꯨꯒ ꯑꯩꯒꯤ ꯚꯤꯗꯤꯑꯣꯁꯦ ꯅꯣꯇꯤꯐꯤꯀꯦꯁꯟ ꯆꯠꯇꯕꯩ ꯇꯥꯏꯞ ꯇꯧꯋꯦꯕꯀꯣ꯫ ꯑꯗꯨꯅ ꯁꯕꯁꯀ꯭ꯔꯥꯏꯕ ꯇꯧꯁꯟꯕꯤꯕ ꯃꯌꯥꯝꯅ ꯑꯟꯁꯕꯁꯀ꯭ꯔꯥꯏꯕ ꯇꯧꯕꯤꯔꯒ ꯑꯃꯨꯛ ꯁꯕꯁꯀ꯭ꯔꯥꯏꯕ ꯅꯧꯅ ꯇꯧꯔꯒ ꯅꯣꯇꯤꯐꯤꯀꯦꯁꯟ ꯕꯦꯜ ꯑꯣꯟ ꯇꯧꯕꯤꯔꯝꯃꯣ꯫ ꯀꯩꯒꯤꯅꯣꯗꯤ ꯇꯨꯡꯗ ꯂꯥꯛꯄ ꯚꯤꯗꯤꯑꯣ ꯅꯨꯡꯉꯥꯏ ꯅꯨꯡꯉꯥꯏꯕ ꯃꯌꯥꯝꯁꯦ ꯑꯗꯣꯝꯗ ꯍꯥꯟꯅ ꯎꯅꯕ꯫ ꯑꯗꯨꯒ ꯂꯥꯏꯛ, ꯀꯃꯦꯟ, ꯁꯤꯌꯔ ꯑꯃꯗꯤ ꯍꯥꯏꯞ ꯇꯧꯕꯤꯕ ꯁꯨꯡꯀꯥꯎ ꯀꯥꯎꯕꯤꯔꯝꯒꯅꯨꯀꯣ, ꯍꯥꯏꯞ ꯇꯧꯕꯤꯔꯝꯃꯨ꯫ ꯑꯗꯨꯒ ꯃꯃꯥꯡꯗ ꯊꯥꯒꯠꯈꯤꯕ ꯚꯤꯗꯤꯑꯣ ꯌꯦꯡꯕꯤꯍꯧꯗꯕ ꯏꯆꯤꯟ ꯏꯅꯥꯎꯁꯤꯡꯅ ꯁ꯭ꯀ꯭ꯔꯤꯟꯗ ꯊꯣꯛꯍꯟꯖꯔꯝꯒꯦ ꯑꯔꯣꯏꯕꯗ, ꯑꯗꯨ ꯆꯪꯗꯨꯅ ꯌꯦꯡꯕꯤꯔꯝꯃꯨ ꯁꯤꯒꯤ ꯚꯤꯗꯤꯑꯣꯁꯤ ꯌꯦꯡ ꯂꯣꯏꯔ ꯃꯇꯨꯡꯗ꯫ ꯑꯗꯨꯗꯤ ꯉꯁꯤꯒꯤ ꯚꯤꯗꯤꯑꯣꯁꯦ ꯍꯧꯔꯁꯦ꯫ ꯋꯥꯈꯜꯁꯦ ꯌꯦꯡꯉꯨꯅꯦ꯫ ꯅꯨꯄꯥꯈꯩꯒꯤ ꯋꯥꯈꯜꯅꯤꯀꯣ ꯁꯦ꯫ ꯁꯨꯃꯥꯏꯅ ꯅꯨꯄꯤ ꯃꯌꯥꯝꯅꯒ ꯃꯉꯣꯟꯗ ꯉꯥꯎꯕꯤꯕ, ꯅꯨꯄꯤ ꯃꯌꯥꯝꯅꯒ ꯀꯣꯏꯇꯥꯟ ꯇꯥꯟꯅꯕꯤꯕ ꯋꯥꯈꯜꯅꯤ ꯅꯨꯄꯥꯒꯤ꯫ ꯃꯥꯒꯤ ꯗ꯭ꯔꯤꯝꯗꯨꯕꯣꯕ ꯍꯧꯖꯤꯛꯀꯤ ꯅꯨꯄꯥꯁꯤꯒꯤ꯫ ꯑꯩꯒꯤ ꯚꯤꯗꯤꯑꯣ ꯌꯦꯡꯂꯤꯕ ꯅꯨꯄꯥ ꯃꯌꯥꯝꯁꯨꯀꯣ꯫ ꯑꯩꯅ ꯅꯨꯡꯁꯤꯕꯗꯤ ꯀꯣꯝꯕꯤꯔꯩꯅꯤ, ꯄꯥꯝꯕꯅ ꯅꯨꯡꯁꯤꯔꯩ꯫ ꯑꯄꯥꯝꯕ ꯑꯃꯁꯨꯡ ꯅꯨꯡꯁꯤꯕꯁꯤ ꯃꯤ ꯑꯃꯠꯇꯗ ꯄꯨꯜꯂꯨ ꯌꯥꯗꯕꯩ ꯋꯥꯅꯤ꯫ ꯁꯤꯃꯛꯅꯦ ꯅꯨꯄꯥꯈꯩꯅ ꯇꯧꯔꯤꯁꯦꯀꯣ꯫ ꯑꯄꯥꯝꯕꯅ ꯑꯃ, ꯅꯨꯡꯁꯤꯕꯅ ꯑꯃ ꯀꯣ꯫ ꯃꯣꯏꯒꯤ ꯋꯥꯈꯜꯁꯤꯕꯣꯕ ꯆꯔꯥꯡ ꯆꯗꯠꯅꯍꯟꯕꯅꯦ ꯃꯣꯏ ꯋꯥꯈꯜꯁꯦꯀꯣ꯫ ꯅꯨꯡꯁꯤꯕ ꯐꯪꯉꯦꯗꯅ ꯑꯄꯥꯝꯕ ꯑꯃꯨꯛ ꯇꯣꯉꯥꯟꯕ, ꯑꯄꯥꯝꯕ ꯐꯪꯉꯦꯗꯅ ꯅꯨꯡꯁꯤꯕꯅ ꯇꯣꯉꯥꯟꯕ, ꯇꯩꯅ ꯑꯣꯟꯅꯕ ꯋꯥꯈꯜꯅꯦ ꯃꯣꯏꯅ ꯈꯜꯂꯤꯁꯦ꯫ ꯅꯤꯡꯉꯛ ꯅꯤꯡꯉꯛꯄ꯫ ꯅꯪ ꯅꯨꯄꯤꯁꯦ ꯑꯩꯒ ꯃꯅꯨꯡꯐꯥꯎꯗ ꯆꯪꯃꯤꯟꯅꯔꯨꯒꯦꯗꯅ꯫ ꯑꯦ, ꯀꯥꯏꯗꯩꯅꯣꯗ, ꯅꯥꯇꯩ ꯆꯥꯗꯕ꯫ ꯑꯩ ꯀꯩꯅꯣꯝꯇ ꯇꯧꯒꯦꯃꯤ꯫ ꯑꯦ, ꯌꯥꯔꯣꯏꯗ꯫ ꯑꯁ, ꯑꯩꯈꯣꯏ ꯐꯪꯃꯤꯟꯅꯔꯗꯤ ꯍꯣꯔꯦꯟ ꯄꯨꯂꯞ ꯐꯪꯃꯤꯟꯅꯅꯤꯗ꯫ ꯀꯩꯅꯣ ꯃꯥ ꯍꯥꯏꯗꯨꯕꯣ? ꯃꯊꯣꯡ ꯃꯔꯝ ꯈꯪꯗꯤꯌꯦ꯫ ꯑꯩꯈꯣꯏ ꯐꯪꯃꯤꯟꯅꯔꯗꯤ ꯄꯨꯂꯞ ꯐꯪꯃꯤꯟꯅꯅꯤ꯫ ꯒ꯭ꯌꯥꯟꯒ ꯄꯨꯔꯥ ꯃꯥꯡꯉꯦ ꯃꯥ ꯉꯥꯡꯉꯤ ꯋꯥꯔꯤ꯫ ꯀꯩ ꯁꯤꯃꯥꯒꯤ ꯗꯥꯏꯂꯣꯛꯅꯣ ꯍꯧꯖꯤꯛꯀꯤꯗꯨꯅ? ꯀꯩ ꯉꯥꯡꯉꯤꯅꯣꯁꯨ ꯒ꯭ꯌꯥꯟ ꯇꯥꯗ꯭ꯔꯦ꯫ ꯃꯌꯥꯝ ꯒ꯭ꯌꯥꯟ ꯇꯥꯕ ꯌꯥꯎꯔꯝꯃꯗꯤ ꯀꯃꯦꯟꯗ ꯍꯥꯏꯔꯝꯃꯣ꯫ ꯑꯩꯒꯤ ꯃꯤꯋꯥ ꯉꯥꯡꯅꯩꯗꯨꯕꯨ ꯇꯟꯗ꯭ꯔꯣ? ꯅꯣꯏ ꯅꯣꯏ ꯊꯕꯛꯇꯣ ꯇꯧꯕ ꯑꯣꯏꯔꯗꯤ ꯐꯗꯧꯕ꯫ ꯑꯉꯥꯡꯁꯤꯅ ꯉꯥꯡꯉꯤꯁꯦ ꯌꯥꯝ ꯆꯨꯝꯗ꯭ꯔꯕ? ꯊꯕꯛ ꯆꯤꯟꯕ ꯑꯣꯏꯇꯥꯔꯗꯤ ꯃꯤꯋꯥ ꯉꯥꯡꯅꯕꯁꯦ ꯁꯪꯉꯣꯏꯕ꯫ ꯊꯕꯛ ꯆꯤꯟꯗꯕꯒꯤꯗꯃꯛꯇ ꯃꯤꯒꯤ ꯀꯨꯞꯊꯤꯅꯗꯤ ꯊꯤꯔꯤꯕꯅꯦꯕ꯫ ꯑꯉꯥꯡꯁꯤꯐꯥꯎꯗ ꯂꯦꯝꯅ ꯊꯥꯗ꯭ꯔꯕꯅꯦꯕ ꯃꯤꯋꯥ ꯉꯥꯡꯅꯕꯁꯦ꯫ ꯌꯦꯡꯉꯨꯅꯦ, ꯑꯣꯠꯄꯒꯤ ꯆꯥꯡꯁꯦ ꯑꯩꯈꯣꯏꯒꯤ ꯁꯃꯥꯖꯁꯤꯅ꯫ ꯕ꯭ꯔꯥꯁꯤ ꯃꯄꯥꯟ ꯍꯧꯗꯕꯤꯅꯤꯀꯣ, ꯈꯨꯐꯖꯁꯤ ꯌꯦꯡꯉꯣ ꯍꯥꯏꯕ꯫ ꯑꯩ ꯀꯩ ꯈꯨꯐꯖꯅꯣ? ꯃꯌꯥꯝ ꯑꯩꯒꯤ ꯄꯣꯠ ꯂꯣꯏ ꯀꯥꯈꯠꯂꯦ, ꯎꯁꯤꯠꯇꯕꯤꯗꯀꯣ꯫ ꯏꯃꯥ꯫ ꯎꯁꯤꯠꯇꯕꯤꯗ ꯂꯣꯏꯅ ꯀꯥꯈꯠꯂꯦ ꯍꯥꯏꯕ ꯃꯌꯥꯝ꯫ ꯎꯁꯤꯠꯇꯕꯤꯗꯀꯣ꯫ ꯎꯁꯤꯠꯇꯕꯤꯗꯒ ꯇꯧꯕ ꯋꯥꯅꯤ ꯑꯦꯛꯇꯤꯡꯗꯣꯀꯣ꯫ ꯑꯉꯥꯡꯁꯦ ꯑꯗꯨꯛꯀꯤ ꯃꯇꯤꯛ ꯌꯥꯝ ꯍꯩꯕ ꯋꯥꯅꯤꯗ ꯃꯥꯅ ꯇꯧꯔꯤꯕ ꯑꯦꯛꯇꯤꯡꯁꯦ꯫ ꯍꯥ? ꯀꯩꯅꯣꯅꯦ, ꯑꯍꯩ ꯑꯍꯩꯕ ꯑꯉꯥꯡ ꯉꯥꯛꯇꯅꯤꯀꯣ ꯊꯣꯛꯂꯛꯏ ꯃꯌꯥꯝꯁꯦ꯫ ꯃꯣꯏꯅ ꯁꯛꯆꯔꯤꯕ ꯏꯁꯩ ꯀꯥꯏꯁꯦ ꯁꯨꯞꯅꯇ ꯌꯥꯏꯒꯦ꯫ ꯑꯗꯨꯝ ꯁꯛꯄꯅ ꯗꯃꯥ ꯑꯃ ꯍꯦꯟꯒꯅꯦꯕ꯫ ꯍꯣꯏ, ꯍꯣꯏ, ꯍꯣꯏ꯫ ꯇꯥꯏꯕꯪꯗ ꯑꯩꯒꯤꯅꯤ ꯍꯥꯏꯕ ꯉꯝꯗ꯭ꯔꯁꯨ ꯗꯥꯡ ꯇꯧꯏꯀꯥꯟꯗ ꯅꯪ ꯄꯩꯁꯥ ꯈꯨꯟꯒꯦꯔꯥ? ꯑꯩ ꯁꯛꯀꯦ꯫ ꯁꯤꯁꯇꯔ ꯍꯧꯖꯤꯛꯀꯤꯗꯣ ꯌꯥꯝ ꯍꯩꯕ ꯋꯥꯅꯤꯀꯣ, ꯅꯪ ꯄꯩꯁꯥ ꯈꯨꯟꯒꯦꯔꯥ ꯑꯩ ꯁꯛꯀꯦꯒ ꯇꯧꯕꯗꯣꯀꯣ꯫ ꯑꯗꯣ ꯊꯥꯏꯅꯒꯤ ꯌꯥꯝꯅ ꯕ꯭ꯔꯣ ꯌꯥꯝ ꯅꯨꯡꯁꯤꯕꯗꯣ ꯑꯗꯨꯁꯨ ꯅꯤꯡꯁꯤꯡꯂꯛꯑꯦꯉꯣ꯫ ꯋꯥ ꯉꯥꯡꯕ ꯈꯣꯠꯄ ꯍꯦꯛ ꯇꯥꯕꯗ ꯅꯨꯡꯉꯥꯏꯕꯅꯦ ꯍꯥꯏꯕ, ꯅꯧꯅ ꯅꯤꯡꯁꯤꯡꯍꯟꯕꯀꯣ꯫ ꯑꯗꯨꯒ ꯁꯤꯁꯅ ꯇꯧꯔꯤꯕ ꯑꯦꯛꯇꯤꯡꯗꯨꯁꯨ ꯌꯦꯡꯕ ꯅꯨꯡꯉꯥꯏꯕ ꯋꯥꯅꯤ꯫ ꯅꯪꯁꯦ ꯑꯗꯨꯝ ꯅꯨꯡꯁꯤꯕ ꯏꯅꯥꯎꯅꯤ꯫ ꯑꯗꯨ ꯁꯤꯁ꯫ ꯅꯨꯄꯤꯅ ꯉꯝꯃꯤꯁꯤ ꯀꯩꯒꯤꯅꯣ? ꯅꯨꯄꯤ ꯅꯝꯖꯜꯂꯒ, ꯑꯗ ꯐꯝꯖꯜꯂꯒ, ꯑꯗꯒꯤ ꯅꯝꯊꯦꯛꯑꯒ ꯅꯪꯅ ꯁꯨꯝ ꯄꯦꯜꯂꯤꯁꯤ ꯀꯩꯒꯤꯅꯣ? ꯅꯃꯥꯏ ꯃꯊꯨꯝ ꯁꯤꯁꯀꯦ ꯌꯥꯝ ꯅꯨꯡꯁꯤꯕ ꯍꯥꯏꯔꯦ ꯈꯪꯕ꯭ꯔꯥ ꯅꯨꯄꯤꯁꯦ꯫ ꯋꯥ ꯉꯥꯡꯉꯤꯁꯦꯀꯣ, ꯑꯦꯛꯇꯤꯡꯁꯤꯁꯨ ꯌꯦꯡꯕ ꯅꯨꯡꯉꯥꯏ, ꯑꯗꯣ ꯃꯁꯛꯁꯨ ꯐꯖꯩꯕꯀꯣ꯫ ꯅꯨꯡꯗꯤ ꯅꯨꯡꯁꯤ ꯑꯁꯦꯡꯕꯩꯁꯨ, ꯅꯤꯡꯁꯤꯡꯍꯜꯂꯦ ꯉꯁꯤꯁꯦ꯫ Production, Love is Blind. Ready, action! ꯀꯌꯥꯗ ꯃꯥꯟ ꯅꯝꯃꯤꯕ ꯌꯦꯡꯉꯨꯅꯦ ꯑꯦꯛꯇꯤꯡꯁꯤꯡꯁꯦ꯫ ꯏꯁ, ꯏꯗꯤꯇꯤꯡꯒꯁꯦ ꯌꯦꯡꯉꯣ꯫ ꯅꯨꯄꯤ ꯄꯥꯝꯕꯔꯥ? ꯏꯁ꯫ ꯀꯌꯥ ꯄꯥꯝꯃꯤ? ꯈꯣꯏꯁꯦ꯫ ꯀꯩꯗꯧꯒꯦ ꯍꯥꯏꯅꯣ? ꯍꯥꯏꯅꯣ꯫ ꯅꯨꯡꯁꯤꯕꯗ ꯊꯥꯖꯕꯔꯥ? ꯊꯥꯖꯩ꯫ ꯅꯨꯄꯤ ꯄꯥꯝꯕꯔꯥ? ꯄꯥꯝꯃꯤ꯫ ꯀꯌꯥ ꯍꯩꯇ꯭ꯔꯦꯀꯣ꯫ ꯀꯩꯗꯧꯒꯦ ꯏꯁ, ꯑꯃ ꯀꯥꯏ꯫ ꯌꯥꯝ ꯎꯁꯤꯠꯇꯤ ꯍꯧꯖꯤꯛꯀꯤ ꯅꯨꯄꯥ ꯒ꯭ꯔꯨꯞꯇꯣ꯫ ꯏꯁꯩꯁꯦ ꯔꯤꯜꯁꯀ ꯅꯝꯃꯤꯕꯣꯏ ꯅꯤꯡꯉꯤ ꯏꯆꯝ ꯆꯝꯅꯀꯣ꯫ ꯑꯩꯗꯤ ꯐꯖꯅꯒ ꯌꯦꯡꯉꯤꯅꯤꯀꯣ, ꯅꯨꯡꯉꯥꯏꯔꯦꯅ꯫ ꯂꯥꯁꯀꯤꯗꯣ ꯀꯩꯗꯧꯔ ꯂꯣꯏꯁꯟꯈꯤꯅꯣꯕ ꯃꯣꯏꯒꯤꯗꯣ? ꯀꯔꯤ ꯋꯥꯈꯜꯅꯣꯕ ꯈꯜꯂꯒ ꯂꯣꯏꯁꯟꯈ꯭ꯔꯤꯁꯦ? ꯑꯩ ꯑꯣꯏꯅ ꯀꯣꯛ ꯉꯥꯎꯍꯧꯕ ꯋꯥꯅꯤ꯫ ꯑꯣ꯫ ꯃꯤꯠꯇ ꯌꯨꯡꯗꯣꯏꯕ ꯀꯩꯗꯧꯔꯕ? ꯏꯁ꯫ ꯑꯣ꯫ ꯑꯣ, ꯑꯣ, ꯋꯥꯔꯤꯁꯦ꯫ ꯏꯁ꯫ ꯕꯦꯔꯥꯅꯤꯀꯣ꯫ ꯑꯩꯕꯨ ꯀꯟꯕꯤꯔꯤꯕ ꯁꯤꯅꯤ ꯌꯥꯝ ꯅꯨꯡꯁꯤꯗꯣꯏꯁꯦ ꯑꯁꯦꯡꯕꯩꯁꯨꯀꯣ꯫ ꯍꯧꯖꯤꯛꯀꯤ ꯎꯕꯥꯛꯇꯨꯅ ꯃꯥ ꯐꯨꯔꯤꯠꯇꯣ ꯄꯜꯂꯝꯗ꯭ꯔꯕ, ꯃꯥ ꯃꯃꯤꯠꯇꯣ ꯌꯨꯡꯉꯕꯅꯦꯕ꯫ ꯑꯗꯣ ꯎꯕꯥꯛꯇꯨꯅꯤꯀꯣ ꯃꯥꯅ ꯀꯩꯅꯣ ꯌꯥꯝꯅ ꯅꯨꯡꯁꯤꯕ ꯀ꯭ꯔꯁ ꯑꯣꯏꯈꯤꯕꯅꯦ ꯃꯥꯒꯤꯀꯣ꯫ ꯆꯦꯁ, ꯀꯕꯣꯀꯪꯒꯤ ꯊꯣꯏꯕꯤꯅꯦ꯫ ꯆꯦꯁ, ꯀꯩꯅꯣ? ꯇ꯭ꯔꯥꯟꯖꯤꯁꯟꯁꯤꯗꯤ ꯑꯅꯩꯕꯤ ꯇꯥꯔꯦ꯫ ꯊꯥꯖꯗꯤꯌꯦ ꯁꯨꯃꯥꯏꯅ ꯐꯖꯅꯤ ꯍꯥꯏꯕ꯫ ꯑꯩꯈꯣꯏꯒ ꯂꯣꯏ ꯂꯩꯍꯧꯔꯦ ꯁꯤꯗꯤ꯫ ꯃꯣꯏꯔꯥꯡ ꯀꯔꯤ ꯂꯩ? ꯆꯦꯁ꯫ ꯀꯖꯦꯡ ꯂꯩ ꯀꯨꯞꯊꯗꯅ꯫ ꯈꯪꯗ꯭ꯔꯤꯉꯩꯗ꯫ ꯈꯪꯗ꯭ꯔꯤꯉꯩꯗꯒ ꯇꯧꯔꯛꯄ ꯋꯥꯅꯦ꯫ ꯇꯥꯏꯉꯣꯁꯦꯀꯣ, ꯑꯗ ꯃꯥꯒꯤ ꯀꯃꯟꯒꯤ ꯚꯤꯗꯤꯑꯣ ꯀꯩꯀꯩ ꯊꯥꯒꯠꯄꯗ ꯎꯕꯗꯀꯣ, ꯍꯧꯖꯤꯛꯀꯤ ꯁꯛꯁꯤꯒ ꯇ꯭ꯔꯥꯟꯖꯤꯁꯟ ꯄꯨꯔꯥ ꯑꯣꯏꯕ ꯋꯥꯅꯤ, ꯀꯦꯔꯀꯥꯟꯗꯀꯣ꯫ ꯌꯥꯝ ꯊꯤꯅ ꯐꯖꯕ ꯃꯣꯏꯔꯥꯡ ꯊꯣꯏꯕꯤ ꯃꯥꯜꯂꯨꯏꯅꯦ ꯑꯩꯒꯤꯗꯣꯀꯣ꯫ ꯀꯕꯣꯀꯪꯁꯤꯗ ꯆꯠꯂꯒ ꯔꯤꯜꯁꯀ ꯁꯦꯝꯒꯥꯏꯔꯛꯄ ꯋꯥꯅꯦꯀꯣ꯫ ꯑꯁ, ꯑꯩꯈꯣꯏꯒ ꯂꯣꯏ ꯂꯩꯍꯧꯔꯦ ꯃꯥꯏ ꯈꯨꯐꯖꯁꯤꯗꯤ꯫ ꯃꯥꯅ ꯀꯩ ꯍꯥꯏ ꯈꯪꯕ꯭ꯔꯥ? ꯑꯩ ꯅꯪꯒ ꯊꯨꯡꯅꯗ꯭ꯔꯒꯗꯤ ꯄꯨꯟꯁꯤꯁꯤꯗ ꯌꯨꯝ ꯁꯨꯛꯄꯥꯟ ꯄꯥꯜꯂꯣꯏ꯫ ꯏꯁ꯫ ꯑꯗꯨꯝ ꯁꯤꯔꯅꯤ ꯁꯤꯅꯦꯕ, ꯌꯨꯝ ꯄꯥꯟꯗꯕꯤ꯫ ꯌꯥꯝ ꯅꯨꯡꯁꯤꯕ ꯑꯗꯨꯒ ꯆꯥꯡꯗ꯫ ꯍꯧꯖꯤꯛꯅ ꯃꯆꯥꯅꯨꯄꯥ ꯑꯍꯨꯝ ꯁꯨꯈ꯭ꯔꯦꯕ ꯃꯥ ꯂꯩꯔꯤꯁꯦ꯫ ꯑꯍꯨꯝ꯫ ꯑꯗꯨꯒ ꯃꯆꯥꯅꯨꯄꯥ ꯑꯍꯥꯟꯕꯒꯤ ꯃꯆꯥꯅꯨꯄꯥꯗꯣ, ꯑꯗꯨꯅ ꯇꯜꯂꯤꯍꯦ꯫ ꯑꯗꯨꯒ ꯑꯅꯤꯁꯨꯕ ꯃꯆꯥꯅꯨꯄꯥꯗꯣ, ꯑꯗꯨꯗꯨꯅ, ꯉꯥꯏꯈꯣ, ꯅꯪ ꯉꯥꯏꯈꯣ, ꯍꯦ, ꯉꯥꯏꯈꯣ, ꯉꯥꯏꯈꯣ꯫ ꯃꯥꯗꯤ ꯂꯣꯏ ꯇꯥꯟꯅꯔ ꯐꯨꯔꯒꯦ ꯁꯤꯔꯥ? ꯑꯗꯨꯒ ꯑꯍꯨꯝꯁꯨꯕ ꯃꯆꯥꯅꯨꯄꯥꯗꯣ, ꯑꯗꯨꯗꯨꯅ ꯀꯗꯥꯏ? ꯑꯍꯨꯝꯁꯨꯕ ꯃꯆꯥꯅꯨꯄꯥꯗꯣ ꯀꯤꯟꯅ ꯊꯤꯜꯂꯤ ꯃꯥꯜꯂꯦ ꯃꯥꯏꯗꯣꯀꯣ, ꯃꯃꯤꯠꯇꯣ ꯒ꯭ꯔꯤꯟ ꯀꯥꯔ ꯂꯩꯔꯝꯃꯤꯅꯦꯕ ꯑꯉꯥꯡꯗꯨꯒꯤ ꯄꯣꯁꯇꯨꯕꯨ ꯍꯥꯏꯇꯥꯔꯦꯅꯦ꯫ ꯄꯨꯔꯥ ꯑꯦꯛꯁꯁꯤꯗ ꯌꯥꯝꯅ ꯁꯥꯎꯅꯤꯡꯕꯗꯨꯅꯦꯕ ꯕ꯭ꯔꯣꯒꯤ ꯍꯧꯖꯤꯛꯀꯤꯗꯣꯀꯣ꯫ ꯑꯗꯨꯕꯨꯗꯤ ꯃꯆꯤꯟ ꯊꯤꯕ ꯋꯥꯁꯛ ꯁꯛꯑꯝꯕꯒꯤꯅꯤꯀꯣ, ꯌꯥꯝ ꯄ꯭ꯔꯥꯟ ꯆꯥꯛꯄꯗꯣ ꯑꯣꯏꯔꯤꯅꯤ ꯃꯥꯏꯗꯣ꯫ ꯃꯆꯥꯒꯗꯣ ꯑꯍꯨꯝ ꯁꯨꯗꯣꯛꯑꯝꯕꯗꯨꯗ ꯃꯆꯥꯗꯣ ꯑꯣꯏꯅ ꯇꯥꯏꯅꯕ, ꯅꯨꯄꯤ ꯇꯥꯏꯅ ꯉꯝꯗꯕꯒꯤ꯫ ꯇꯥꯟꯅꯔ ꯇꯥꯟꯅꯔ ꯑꯎ ꯑꯎ ꯐꯨꯕꯤꯗꯨꯗꯤ ꯃꯥꯅ ꯇꯧꯔꯤꯁꯦꯀꯣ꯫ ꯁꯨꯃꯥꯏꯅ ꯇꯧꯅꯤꯡꯕ ꯅꯨꯄꯥ ꯃꯌꯥꯝ ꯂꯩꯔꯝꯒꯅꯤ, ꯌꯥꯝ ꯂꯩꯔꯝꯒꯅꯤ꯫ ꯑꯩꯈꯣꯏ ꯅꯨꯄꯤꯁꯨ ꯌꯥꯎꯋꯦꯕ꯫ ꯑꯦꯛꯁꯅ ꯃꯤꯔꯥꯏꯔꯝꯕꯁꯦꯀꯣ, ꯅꯨꯄꯥ ꯈꯛꯇ ꯅꯠꯇꯦꯀꯣ꯫ ꯃꯌꯥꯝ, ꯏꯁ꯫ ꯂꯥꯏꯛ, ꯁꯤꯌꯔ ꯄꯥꯝꯕꯒꯤꯗꯃꯛꯇ ꯌꯦꯔꯨꯝ ꯂꯨꯄꯥ 10 ꯄꯤꯔꯕ ꯃꯇꯝꯁꯤꯗ ꯚꯤꯗꯤꯑꯣ ꯅꯝꯗꯅ ꯂꯩꯔꯦ ꯍꯥꯏ꯫ ꯑꯩꯅ ꯉꯝꯖ ꯉꯝꯖꯕ ꯇꯧꯖꯕꯅꯤ꯫ ꯉꯝꯗꯕ ꯊꯕꯛ ꯑꯩ ꯇꯧꯗꯦ꯫ ꯍꯧꯖꯤꯛ ꯇꯧꯗꯦ꯫ ꯑꯩꯈꯣꯏ ꯃꯅꯤꯄꯨꯔꯒꯤ ꯁꯔꯀꯥꯔꯅ ꯃꯥꯅ ꯃꯥꯅ ꯉꯝꯖꯕ ꯇꯧꯖꯔꯤ꯫ ꯑꯗꯨꯃꯥꯏꯅ ꯇꯧꯏ꯫ ꯑꯩꯅ ꯉꯝꯖꯕ ꯚꯤꯗꯤꯑꯣ ꯅꯝꯖꯔꯤ꯫ ꯁꯣꯝꯁꯨ ꯁꯣꯝꯅ ꯉꯝꯖꯕ ꯕꯦꯗ ꯀꯃꯦꯟ ꯏꯔꯤ ꯅꯠꯇ꯭ꯔꯣ? ꯌꯥꯝ ꯄꯣꯏꯟ ꯑꯣꯏꯕ ꯃꯥꯏ ꯋꯥꯔꯤꯁꯦꯀꯣ꯫ ꯕꯦꯗ ꯀꯃꯦꯟ ꯄꯤꯕꯁꯤꯡꯁꯨ ꯃꯥꯏ ꯉꯝꯖꯕ ꯊꯥꯛꯇꯅꯦꯕ ꯕꯦꯗ ꯀꯃꯦꯟ ꯄꯤꯔꯤꯁꯦꯀꯣ꯫ ꯉꯝꯖꯕ ꯊꯥꯛꯇ ꯑꯩꯈꯣꯏꯁꯨ ꯚꯤꯗꯤꯑꯣ ꯁꯦꯝꯂꯤꯕꯅꯤꯀꯣ꯫ ꯉꯝꯖ ꯉꯝꯖꯕ ꯉꯥꯛꯇꯅꯤ ꯇꯧꯔꯤ ꯃꯌꯥꯝꯁꯦꯀꯣ꯫ ꯑꯩꯈꯣꯏ ꯃꯅꯤꯄꯨꯔꯗ ꯇꯥꯁꯟꯅꯔꯣꯏꯒꯦꯅ ꯇꯥꯕꯤꯗ꯭ꯔꯕ ꯃꯌꯥꯝꯁꯤꯁꯨꯀꯣ, ꯃꯥꯏ ꯉꯝꯖꯕ ꯊꯥꯛꯇ ꯇꯥꯗ꯭ꯔꯕꯅꯦꯕ꯫ ꯀꯅꯥꯝꯇ ꯀꯩꯝꯇ ꯔꯥꯏꯠ ꯂꯩꯇꯦꯀꯣ ꯉꯥꯡꯅꯤꯉꯥꯏ꯫ ꯏꯁ꯫ ꯑꯣ꯫ ꯆꯄꯜꯁꯦ ꯐꯖ ꯊꯣꯝꯃꯤꯍꯦ꯫ ꯏꯁ꯫ ꯁꯤꯒꯤ ꯒꯦꯝꯁꯤ ꯇꯧ ꯌꯥꯔ ꯌꯥꯔꯅꯤ ꯑꯩꯈꯣꯏꯁꯨ꯫ ꯑꯁ, ꯄꯦꯜꯂꯤꯍꯦ꯫ ꯂꯤꯛꯂꯤ ꯊꯥꯡꯒꯠꯂꯛꯏꯅꯦ꯫ ꯑꯁ, ꯅꯨꯄꯥ ꯑꯉꯧꯕꯁꯦ ꯎꯔꯦ ꯌꯦꯡꯉꯣ꯫ ꯑꯃ, ꯑꯃꯨꯕ ꯂꯤꯠꯄꯁꯨ ꯎꯔꯦ ꯇꯨ꯫ ꯑꯁ, ꯑꯁ, ꯅꯍꯥꯟꯒ ꯇꯧꯕ ꯋꯥꯅꯦ ꯌꯦꯡꯉꯣ꯫ ꯋꯥꯔꯤꯁꯦ ꯌꯦꯡꯉꯨꯅꯦ꯫ ꯀꯃꯥꯏꯅ ꯉꯝꯗꯣꯏꯅꯣꯕ? ꯆꯦꯜꯂꯤꯗꯨꯗ ꯊꯣꯝꯃꯛꯇ꯭ꯔꯣꯕꯅꯦ ꯁꯣꯏꯗꯅꯃꯛꯀꯤꯀꯣ꯫ ꯀꯃꯥꯏꯅ ꯉꯝꯗꯣꯏꯅꯣꯕ ꯅꯥꯟꯊꯣꯛꯄꯁꯦ? ꯁꯤꯒꯤ ꯋꯥꯔꯤꯁꯤꯗꯤꯀꯣ, ꯅꯨꯄꯤꯒ ꯁꯥꯟꯅꯕ ꯌꯥꯗꯦ, ꯅꯨꯄꯥꯒ꯫ ꯑꯩꯈꯣꯏꯗꯤ ꯍꯦꯛꯇ ꯀꯥꯎꯒꯜꯂꯦꯕ꯫ ꯑꯄꯥꯏ ꯄꯣꯠꯁꯦ ꯍꯦꯛꯇ ꯈꯪꯍꯧꯗꯅ ꯊꯣꯝꯕꯒꯤ ꯋꯥꯈꯜ ꯈꯜꯂꯦꯕ, ꯅꯪ ꯉꯥꯎꯔꯦ ꯃꯇꯥꯒꯨꯝꯅ꯫ ꯅꯨꯄꯤꯗꯨꯅꯦ ꯌꯦꯡꯉꯨꯅꯦ, ꯑꯃꯨꯛꯇꯪ ꯐꯠꯇ ꯄꯥꯏꯈꯠꯄꯗ ꯂꯤꯛꯂꯤꯅꯦ ꯌꯦꯡꯉꯨ ꯄꯥꯏꯗꯣ꯫ ꯑꯁ, ꯑꯩꯈꯣꯏ ꯅꯨꯄꯤꯒꯤ ꯀꯣꯛꯁꯦꯀꯣ, ꯁ꯭ꯀꯨꯜ ꯑꯃꯃꯝꯗꯤ ꯑꯗꯨꯝ ꯀꯦꯟꯕꯅꯤ꯫ ꯏꯁ, ꯀꯕꯣꯛꯀ ꯆꯥꯕꯤꯔꯤ꯫ ꯑꯁ, ꯃꯥꯏ, ꯐꯖꯅ ꯆꯥꯔꯦ ꯁꯤꯗꯤ꯫ ꯍꯥꯎꯔꯝꯗꯧ ꯃꯥꯜꯂꯦꯕꯨ, ꯃꯣꯔꯣꯛ ꯃꯦꯠꯄꯁꯤꯒ ꯀꯕꯣꯛꯀꯪꯁꯤꯒ ꯆꯥꯕꯁꯤꯗꯤꯀꯣ꯫ ꯀꯕꯣꯛꯀꯪ ꯁꯥꯠꯄꯒꯤ ꯃꯌꯥꯝꯅ ꯚꯥꯏꯔꯦꯜ ꯆꯠꯂꯤꯗꯅꯀꯣ, ꯁꯪꯗꯣꯛꯇ꯭ꯔꯒꯗꯤ, ꯑꯗꯨ ꯇꯧꯗ꯭ꯔꯒꯗꯤ ꯉꯥꯗꯣ ꯁꯤꯔꯅꯤꯅ ꯌꯥꯝ ꯇꯧꯕꯅꯦꯕ꯫ ꯁꯤꯒꯤ ꯁꯤꯁꯁꯦ ꯄꯨꯔꯒ ꯀꯕꯣꯛꯀꯪꯁꯦ ꯐꯖꯅ ꯄꯤꯖꯕ, ꯂꯣꯏꯈꯤꯅꯤ, ꯈꯪꯍꯧꯔꯣꯏ꯫ JCB ꯅꯦꯛꯑꯒꯀꯣ ꯀꯣꯠꯄꯩ ꯃꯊꯧ ꯇꯥꯗ꯭ꯔꯦ ꯃꯌꯥꯝ꯫ ꯀꯩꯗꯧꯗꯣꯏꯅꯣ ꯃꯥꯏꯁꯤꯅ? ꯑꯁ! ꯄꯦꯜꯂꯕꯅꯦ ꯌꯦꯡꯉꯨꯅꯦ꯫ ꯇ꯭ꯔꯥꯟꯖꯤꯁꯟꯁꯤꯕꯨꯕ ꯁꯨꯃꯥꯏꯅ ꯇꯧꯔꯝꯃꯦ, ꯑꯗꯨꯒ ꯇꯛ ꯍꯥꯡꯇꯣꯔꯛꯑꯦꯀꯣ꯫ ꯍꯥꯡꯇꯣꯛꯄꯗꯨ ꯌꯦꯡꯉꯨꯅꯦ꯫ ꯇ꯭ꯔꯥꯟꯖꯤꯁꯟ ꯇꯧꯕꯁꯦ ꯈꯪꯕ꯭ꯔꯥ, ꯃꯨꯠꯁꯦ ꯋꯥꯡ ꯁꯥꯡꯒꯠꯂꯨꯔꯒꯀꯣ, ꯋꯥꯔꯤ ꯑꯃꯅꯤ ꯂꯩꯔꯝꯃꯤꯁꯦ꯫ ꯑꯌꯦꯡꯕ ꯑꯩꯈꯣꯏ ꯍꯣꯞ ꯂꯣꯏ ꯀꯥꯏꯕꯤꯅꯤ꯫ ꯀꯅꯥꯅꯣ ꯀꯔꯤꯅꯣ ꯀꯗꯥꯏꯗꯩꯅꯣ ꯈꯪꯗ꯭ꯔꯤꯉꯩ ꯅꯪꯕꯨ ꯅꯨꯡꯁꯤꯔꯨꯔꯦ꯫ ꯈꯨꯔꯨꯒꯁꯦ ꯅꯥꯔꯝꯅꯤ ꯇꯧꯔꯤꯁꯦ꯫ ꯏꯁ, ꯂꯞꯀꯁꯦ ꯌꯦꯡꯉꯣ ꯀꯦꯃꯦꯔꯥꯁꯤꯗ꯫ ꯀꯔꯤꯅꯣ ꯀꯗꯥꯏꯗꯩꯅꯣ ꯈꯪꯗ꯭ꯔꯤꯉꯩ꯫ ꯏꯁ, ꯁꯨꯃꯥꯏꯅꯒ ꯇꯧꯋꯦ, ꯁꯨꯃꯥꯏꯅꯒ ꯇꯧꯔ ꯁꯨꯃꯥꯏꯅꯒ ꯇꯧꯋꯦꯀꯣ꯫ ꯌꯥꯝ ꯊꯤꯅ ꯏꯅꯔꯖꯦꯇꯤꯛ ꯑꯃꯗꯅꯦ ꯔꯤꯜꯁ ꯅꯝꯖꯔꯛꯏꯕꯁꯦ꯫ ꯍꯦꯔꯣꯗꯒꯤ ꯍꯦꯟꯅ ꯏꯅꯔꯖꯤ ꯂꯩꯅꯅꯤ ꯃꯥ ꯅꯝꯃꯛꯏꯁꯦ ꯍꯥꯏꯇꯥꯔꯦꯅꯦ꯫ ꯌꯦꯡꯕ ꯑꯗꯨꯝ ꯅꯨꯡꯉꯥꯏ꯫ ꯌꯦꯡꯕ ꯅꯨꯡꯉꯥꯏꯇ꯭ꯔꯣ? ꯅꯪꯅ ꯑꯩꯕꯨ ꯌꯦꯡꯂꯤꯗꯣ ꯈꯪꯉꯤ ꯑꯩ꯫ ꯆꯦꯁ! ꯁꯤꯁꯁꯦ ꯑꯁꯦꯡꯕꯩꯁꯨ ꯌꯦꯡ ꯅꯨꯡꯉꯥꯏꯕ ꯍꯥꯏꯔꯦ꯫ ꯍꯧꯖꯤꯛꯀꯤꯗꯨꯗꯤꯀꯣ ꯖꯒꯣꯏꯒ ꯁꯥꯔꯦ, ꯑꯗꯩꯗꯤ ꯃꯥꯒꯤ ꯗ꯭ꯔꯦꯁꯤꯡ ꯁ꯭ꯇꯥꯏꯜꯗꯨꯒ ꯍꯥꯏꯇꯥꯔꯦꯅꯦ, ꯌꯦꯡꯕꯗ ꯌꯥꯝ ꯊꯤꯅ ꯅꯨꯡꯉꯥꯏꯕ ꯑꯣꯏꯕ ꯋꯥꯅꯤꯗ꯫ ꯑꯩ ꯑꯣꯏꯅ ꯉꯥꯎꯍꯧꯕ ꯋꯥꯅꯤ꯫ ꯑꯩ ꯋꯥ ꯑꯃꯗꯤ ꯍꯥꯏꯒꯦ꯫ ꯁꯦꯁ꯫ ꯍꯥꯏꯌꯨꯅ꯫ ꯑꯣꯔꯦꯟꯖꯀ ꯂꯤꯠꯂꯒꯅꯦ ꯌꯦꯡꯉꯨꯅꯦ, ꯐꯖꯗ꯭ꯔꯦ ꯌꯦꯡꯉꯨꯅꯦ ꯁꯤꯁꯨ꯫ ꯑꯗ ꯌꯨ ꯊꯛꯂ ꯊꯛꯂ ꯂꯥꯛꯄꯗꯣ ꯑꯩꯅ ꯅꯨꯡꯉꯥꯏꯔꯝꯒꯅꯤ ꯈꯟꯕ꯭ꯔꯥ? ꯑꯗꯣ ꯑꯗꯨꯃꯥꯏꯅ ꯍꯥꯏꯅꯨꯕ꯫ ꯑꯩꯕꯨ ꯌꯨ ꯊꯛꯄꯗꯣ ꯍꯥꯏꯅꯣꯕ꯫ ꯑꯩꯅ ꯅꯍꯥꯟꯋꯥꯏ ꯅꯪ ꯍꯦꯛ ꯎꯕꯒ ꯐꯖꯗ꯭ꯔꯣ? ꯀꯔꯤ ꯈꯟꯈꯤ ꯈꯪꯕ꯭ꯔꯥ? ꯀꯔꯤ ꯈꯜꯂꯤꯕ? ꯑꯍꯥꯟꯕ, ꯑꯍꯥꯟꯕ ꯅꯪꯕꯨ ꯎꯕ ꯅꯨꯃꯤꯠꯇ ꯈꯟꯖꯈꯤ ꯑꯩꯅ ꯏꯃꯥꯒꯤ ꯌꯦꯡꯕꯗ ꯅꯨꯡꯉꯥꯏꯕꯅ꯫ ꯑꯦ, ꯅꯪꯁꯨ ꯍꯥꯏꯕ ꯌꯥꯏꯅ ꯄꯪꯍꯥꯏ ꯍꯥꯏꯔꯦꯅꯦ꯫ ꯑꯁꯦꯡꯕ, ꯊꯥꯖꯧꯕ꯫ ꯃꯁꯛꯁꯤꯗꯒ ꯑꯣꯔꯦꯟꯖꯀ ꯂꯤꯠꯂꯒ ꯇꯧꯔꯛꯄꯁꯦ ꯌꯦꯡ ꯅꯨꯡꯉꯥꯏ꯫ ꯑꯗꯩ ꯏꯁꯩꯁꯤꯁꯨ ꯊꯥꯏꯅꯒꯤ ꯌꯥꯝꯅ ꯇꯥꯟꯅꯈꯤꯕ ꯏꯁꯩꯅꯦꯕꯀꯣ꯫ ꯑꯗꯨꯒꯤ ꯏꯁꯩꯁꯤꯁꯨ ꯇꯧꯁꯜꯂꯛꯄꯁꯦ ꯄꯨꯔꯥ ꯉꯥꯎꯕ ꯋꯥꯅꯤꯗ꯫ ꯍꯩꯁ, ꯀꯩꯅꯣ? ꯃꯈꯣꯏꯅꯤꯒꯤ ꯃꯇꯧꯁꯤ ꯎꯕꯗ ꯑꯩꯒꯤꯁꯨ ꯅꯨꯡꯁꯤꯕ ꯐꯖꯗ꯭ꯔꯣ ꯃꯁꯛꯁꯦ? ꯑꯗꯨꯗꯤ ꯀꯃꯥꯏꯅ ꯑꯦꯛꯇꯤꯡꯒꯁꯦ ꯌꯦꯡꯉꯨꯅꯦ꯫ ꯔꯣꯃꯥꯟꯇꯤꯛ ꯄꯣꯏꯖꯟ ꯍꯥꯏꯅꯕ ꯂꯩ꯫ ꯃꯤꯠ ꯎꯏꯁꯜꯂꯨ꯫ ꯑꯍꯥꯟꯕ ꯎꯕ ꯅꯨꯄꯥꯗꯣ ꯅꯪꯒꯤꯅꯤ ꯍꯥꯏꯅ ꯎꯏꯁꯤꯟꯒꯦ꯫ ꯌꯥꯝ ꯃꯥꯟꯅꯒ ꯇꯧꯕꯅꯦ ꯃꯥꯏ ꯂꯤꯞꯁꯤꯡꯗꯣꯀꯣ, ꯍꯤꯔꯥ ꯃꯣꯇꯤꯒꯤ ꯂꯤꯞꯁꯤꯡ ꯇꯧꯋꯤꯗꯣꯀꯣ, ꯃꯥꯅ ꯑꯣꯏꯅ ꯃꯥꯟꯕꯅꯦ ꯈꯪꯕ꯭ꯔꯥ? ꯑꯗꯨꯒ ꯃꯁꯛꯇꯨꯁꯨ ꯀꯩꯅꯣ ꯏꯪ ꯏꯪ ꯂꯥꯎ ꯈꯨꯐꯖ ꯑꯃ ꯐꯖꯕ ꯋꯥꯅꯦ, ꯉꯥꯎꯕꯅꯦ꯫ ꯏꯃꯥ, ꯇꯣꯇꯤ ꯏꯁꯤꯡ ꯂꯥꯛꯑꯦ, ꯀꯣꯟ ꯄꯨꯊꯣꯔꯛꯑꯣ꯫ ꯇꯣꯇꯤ ꯏꯁꯤꯡ ꯈꯨꯂꯥꯛꯁꯦ꯫ ꯀꯣꯔꯐꯨꯒꯨꯝꯕꯗꯤ ꯄꯨꯊꯣꯔꯛꯑꯅꯨ꯫ ꯇꯦꯡꯀꯣꯠꯀꯨꯝꯕ, ꯒꯤꯂꯥꯁꯀꯨꯝꯕ ꯑꯣꯏꯅ ꯄꯨꯊꯣꯔꯛꯑꯣ꯫ ꯇꯦꯡꯀꯣꯠꯀꯨꯝꯕ, ꯒ꯭ꯂꯥꯁꯀꯨꯝꯕ꯫ ꯀꯩꯅꯣꯝ ꯌꯦꯡꯒꯦꯔꯣ ꯃꯌꯥꯝ, ꯑꯩꯈꯣꯏꯒꯤ ꯇꯣꯇꯤ ꯏꯁꯤꯡꯁꯦ ꯀꯃꯥꯏꯅ ꯇꯥꯒꯦꯅ꯫ ꯑꯁ, ꯁꯤꯅ ꯑꯃꯨꯛ ꯍꯦꯟꯅ ꯅꯩ ꯂꯩꯔꯝꯃꯤ ꯇꯣꯇꯤꯁꯦ꯫ ꯇꯣꯇꯤ ꯈꯨꯂꯥꯛꯁꯦꯀꯣ꯫ ꯄꯨꯡ 7ꯇ ꯂꯥꯛꯈꯤꯕ ꯏꯁꯤꯡꯅ ꯑꯩꯈꯣꯏ 7ꯀ ꯃꯤꯅꯤꯠ 20ꯗ ꯏꯁꯤꯡꯁꯦ ꯌꯧꯔꯛꯑꯦ꯫ ꯁꯨꯃꯥꯏꯅ꯫ ꯅꯠꯇꯦ, ꯇꯣꯇꯤ ꯈꯨꯂꯥꯛꯇꯨꯕꯣꯕꯀꯣ, ꯇꯤꯠ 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 ꯇꯧꯔ ꯂꯥꯛꯑꯦ꯫ ꯑꯗꯨ ꯀꯃꯥꯏꯅ ꯌꯥꯗꯣꯏꯅꯣ ꯑꯗꯨꯕꯣ? ꯈꯤꯇꯪꯁꯨ ꯌꯦꯡꯕꯤ ꯐꯕꯅꯤꯍꯦ, ꯑꯩꯈꯣꯏꯒꯤ ꯈꯜꯂꯒ꯫ ꯑꯩꯈꯣꯏꯁꯦ ꯍꯤꯡꯂꯤꯕꯅꯤꯀꯣ꯫ ꯑꯩꯈꯣꯏꯁꯦ ꯁꯤꯕꯗꯧꯅ ꯊꯥꯕꯤꯔꯤ ꯍꯥꯏꯕ ꯏꯁꯤꯡ ꯈꯨꯊꯥꯁꯤꯕꯣꯕꯀꯣ꯫ ꯕꯦꯔꯥꯅꯤ ꯇꯧꯔꯤ ꯃꯌꯥꯝꯁꯦ꯫ ꯃꯅꯤꯄꯨꯔꯁꯤꯗ ꯖꯥꯠ ꯖꯥꯠꯅꯤ ꯎꯗꯕ ꯃꯌꯥꯝꯅ ꯎꯔꯤꯁꯦꯀꯣ꯫ ꯍꯧꯖꯤꯛꯀꯤ ꯃꯇꯝꯁꯤꯗꯀꯣ ꯇꯣꯂꯨ ꯆꯤꯡꯗ꯭ꯔꯗꯤ ꯎꯄꯥꯏ ꯁꯨꯡꯂꯩ ꯂꯩꯇꯦ ꯏꯁꯤꯡꯁꯦ꯫ ꯑꯗꯣ ꯉꯁꯤꯒꯤ ꯚꯤꯗꯤꯑꯣꯁꯦꯀꯣ ꯌꯦꯡꯕꯁꯦ ꯂꯣꯏꯅꯃꯛ ꯅꯨꯡꯉꯥꯏ꯫ ꯑꯗꯣ ꯑꯩꯒꯤ ꯑꯣꯏꯅꯗꯤ ꯈ꯭ꯋꯥꯏꯗꯒꯤ ꯅꯨꯡꯉꯥꯏꯕꯁꯦꯀꯣ ꯅꯪꯅ ꯑꯩꯕꯨ ꯈꯜꯂꯤꯗꯣ ꯇꯧꯕꯒꯤ ꯔꯤꯜꯁꯇꯣ, ꯑꯗꯨꯒꯤ ꯁꯤꯁꯇꯣ ꯌꯦꯡꯕ ꯌꯥꯝ ꯊꯤꯅ ꯅꯨꯡꯉꯥꯏꯈꯤꯕ ꯋꯥꯅꯦ꯫ ꯃꯌꯥꯝꯁꯦ ꯀꯔꯝꯕꯅ ꯅꯨꯡꯉꯥꯏ ꯍꯥꯏꯕꯗꯣ ꯀꯃꯦꯟꯗ ꯍꯥꯏꯕꯤꯔꯝꯃꯣꯕꯀꯣ꯫ ꯑꯗꯣ ꯉꯁꯤꯒꯤ ꯑꯣꯏꯅ ꯀꯃꯦꯟ ꯑꯃ ꯑꯅꯤ ꯄꯥꯊꯣꯛꯆꯔꯛꯀꯦ꯫ ꯑꯍꯥꯟꯕꯒꯤ ꯀꯃꯦꯟꯁꯦꯀꯣ ꯖꯤꯅꯥ ꯃꯉꯥꯡ ꯍꯥꯏꯕꯀꯣ, ꯑꯇꯩ ꯑꯇꯩ ꯈꯪꯗꯦ, ꯆꯦꯒꯤ ꯈꯨꯅꯣꯛ ꯑꯁꯤꯅ ꯊꯃꯣꯏ ꯄꯦꯟꯅ ꯌꯦꯡꯕ ꯌꯥꯝ ꯅꯨꯡꯉꯥꯏ ꯍꯥꯏꯀꯣ꯫ Thank you. ꯑꯩꯅ ꯅꯣꯛꯄꯁꯦꯀꯣ ꯊꯃꯣꯏꯗꯒꯤ ꯐꯖꯅ ꯅꯣꯛꯄꯅꯦꯕꯀꯣ꯫ ꯅꯣꯛꯅꯤꯡꯉꯗꯤ ꯅꯣꯛꯑꯦ, ꯅꯣꯛꯅꯤꯡꯗ꯭ꯔꯗꯤ ꯅꯣꯛꯇꯦꯀꯣ꯫ ꯑꯗꯣ ꯈꯔ ꯑꯃꯅ ꯅꯣꯛꯁꯟꯅꯩꯁꯨ ꯍꯥꯏꯌꯦꯕꯀꯣ꯫ ꯑꯗꯣ ꯑꯩꯗꯤ ꯊꯃꯣꯏꯗꯒꯤ ꯑꯁꯦꯡꯕꯩ ꯅꯣꯛꯆꯕꯅꯤꯀꯣ, ꯅꯣꯛꯁꯟꯅꯕ ꯅꯠꯇꯦꯀꯣ ꯃꯌꯥꯝ꯫ ꯑꯅꯤꯁꯨꯕꯒꯤ ꯀꯃꯦꯟꯁꯤꯅ ꯏꯅꯥꯎꯆꯥ ꯁꯤꯡꯍ ꯍꯥꯏꯕꯀꯣ, ꯔꯤꯜꯁ ꯅꯝꯅꯕ ꯍꯣꯠꯅꯕꯗ ꯕꯣꯇꯜ ꯁꯥꯏꯠ ꯇꯧꯕ ꯀꯥꯎꯕ ꯌꯥꯎꯔꯦꯍꯦ꯫ ꯑꯩ ꯈꯛꯇ ꯎꯕꯣꯏ ꯅꯤꯡꯉꯤꯀꯣ ꯑꯗꯨꯗꯣ꯫ ꯃꯌꯥꯝꯁꯦ ꯂꯣꯏꯅꯃꯛ ꯎ ꯂꯩꯔꯝꯕ ꯋꯥꯅꯤꯗ꯫ ꯀꯃꯦꯟꯁꯦ ꯃꯌꯥꯝꯗꯤ ꯊꯥꯔꯛꯑꯦꯕꯀꯣ, ꯑꯗꯣ ꯁꯤ ꯈꯛꯇꯅꯦ ꯀꯃꯦꯟ ꯂꯧꯈꯠꯆꯩꯁꯦꯀꯣ ꯃꯌꯥꯝ꯫ ꯅꯦꯛꯁꯀꯤ ꯀꯃꯦꯟ ꯑꯃꯨꯛ ꯄꯥꯖꯒꯦ꯫ ꯁ꯭ꯔꯤꯅꯤꯕꯥꯁ ꯅꯥꯎꯔꯦꯝ ꯍꯥꯏꯕꯀꯣ, ꯁꯤꯁꯇꯔꯒꯤ ꯚꯤꯗꯤꯑꯣ ꯌꯦꯡꯍꯧꯗ꯭ꯔꯗꯤ ꯋꯥꯈꯜ ꯅꯨꯡꯉꯥꯏꯌꯨ ꯌꯥꯗꯦ, ꯇꯣꯏꯂꯦꯠꯇ ꯐꯥꯎ ꯌꯦꯡꯕꯅꯤ ꯍꯥꯏꯀꯣ꯫ ꯑꯩꯒꯤ ꯚꯤꯗꯤꯑꯣ ꯌꯦꯡꯕꯁꯦꯀꯣ, ꯐꯃꯨꯡꯗ ꯌꯦꯡꯒꯦꯔꯥ, ꯆꯥꯕꯗ ꯌꯦꯡꯒꯦꯔꯥ, ꯇꯣꯏꯂꯦꯠꯇ ꯌꯦꯡꯒꯦꯔꯥ, ꯑꯃ ꯍꯦꯛꯇ ꯌꯦꯡꯕꯁꯦ ꯑꯩꯒꯤ ꯑꯣꯏꯅꯗꯤ ꯊꯃꯣꯏꯁꯦ ꯑꯗꯨꯛꯀꯤ ꯃꯇꯤꯛ ꯅꯨꯡꯉꯥꯏ꯫ ꯑꯩꯅ ꯌꯦꯡꯍꯟꯅꯤꯡꯕ ꯐꯥꯎꯍꯜꯂꯤꯕꯁꯦ ꯃꯌꯥꯝꯗ ꯑꯩꯒꯤꯗꯤ ꯈ꯭ꯋꯥꯏꯗꯒꯤ ꯅꯨꯡꯉꯥꯏꯕꯅꯤꯀꯣ ꯁꯤ ꯃꯌꯥꯝ꯫ ꯃꯇꯨꯡ ꯇꯥꯅ ꯑꯗꯨꯝ ꯌꯦꯡꯕꯤꯌꯨꯀꯣ ꯃꯌꯥꯝ꯫ ꯅꯦꯛꯁꯀꯤ ꯀꯃꯦꯟ ꯑꯃꯨꯛ ꯄꯥꯊꯣꯛꯆꯒꯦ꯫ ꯔꯣꯍꯦꯟ ꯑꯣꯏꯅꯥꯝ ꯍꯥꯏꯕꯀꯣ, ꯔꯤꯜꯁꯀꯤ ꯃꯇꯥꯡꯁꯦ ꯏꯁꯩꯁꯤꯡꯁꯦ ꯇꯥꯕ ꯅꯨꯡꯉꯥꯏꯇꯦ, ꯃꯁꯥꯒꯤ ꯑꯣꯔꯤꯖꯤꯅꯦꯜ ꯑꯣꯏꯗꯦ, ꯅꯨꯡꯉꯥꯏꯖꯗꯦ ꯇꯥꯕꯗ, ꯈꯔ ꯁꯦꯝꯗꯣꯛꯄꯤꯌꯣ, ꯃꯁꯥꯒꯤ ꯔꯤꯜꯁꯀꯤ ꯐꯣꯝꯗ ꯇꯧꯁꯦ ꯍꯥꯏꯕꯀꯣ꯫ ꯑꯗ ꯑꯩꯁꯦ ꯔꯤꯜꯁ ꯌꯦꯡꯕꯁꯦꯀꯣ, ꯏꯁꯩꯁꯦ ꯑꯣꯔꯤꯖꯤꯅꯦꯜꯁꯦ ꯌꯥꯝ ꯍꯥꯞꯆꯅꯤꯡꯉꯦꯕ꯫ ꯑꯩꯈꯣꯏꯗꯁꯨ ꯇꯥꯕ ꯅꯨꯡꯉꯥꯏꯗꯣꯏꯅꯤ, ꯃꯌꯥꯝꯗꯁꯨ ꯇꯥꯕ ꯅꯨꯡꯉꯥꯏꯗꯣꯏꯅꯤ ꯈꯟꯖꯩꯕꯀꯣ꯫ ꯑꯗꯨꯕꯨ ꯀꯣꯄꯤꯔꯥꯏꯠꯁꯦ ꯌꯥꯝ ꯂꯥꯛꯑꯦꯕꯀꯣ꯫ ꯏꯁꯩꯁꯦ ꯈꯤꯇꯪ ꯃ꯭ꯌꯨꯖꯤꯛꯇꯪ ꯍꯥꯞꯄ ꯐꯥꯎꯕ ꯀꯣꯄꯤꯔꯥꯏꯠ ꯂꯥꯛꯑꯦ꯫ ꯑꯗꯨꯅ ꯎꯄꯥꯏ ꯂꯩꯇꯕꯅꯤ ꯏꯁꯩꯁꯦ ꯁꯦꯝꯗꯣꯛꯇ꯭ꯔꯒꯗꯤ ꯍꯥꯏꯇꯥꯔꯦꯅꯦꯀꯣ ꯃꯌꯥꯝ꯫ ꯋꯥꯔꯧꯕꯤꯕ ꯌꯥꯗꯦ ꯃꯌꯥꯝ꯫ ꯀꯣꯄꯤꯔꯥꯏꯠ ꯐꯪꯗꯕ ꯏꯁꯩꯗꯤ ꯑꯗꯨꯝ ꯊꯥꯖꯔꯛꯀꯦ, ꯑꯗꯨ ꯀꯣꯄꯤꯔꯥꯏꯠ ꯈꯤꯇꯪ ꯆꯥꯕꯗꯗꯤ ꯑꯩ ꯑꯗꯨꯝ ꯈꯤꯇꯪ ꯁꯦꯝꯗꯣꯛꯆꯒꯦꯀꯣ ꯃꯌꯥꯝ꯫ ꯉꯁꯤꯒꯤꯗꯤ ꯚꯤꯗꯤꯑꯣꯁꯨ ꯌꯦꯡꯕ ꯂꯣꯏꯔꯦ, ꯀꯃꯦꯟꯁꯨ ꯄꯥꯕ ꯂꯣꯏꯔꯦ꯫ ꯑꯗꯣ ꯃꯌꯥꯝꯅ ꯀꯔꯝꯕꯅ ꯍꯦꯟꯅ ꯅꯨꯡꯉꯥꯏ ꯍꯥꯏꯕꯗꯣ ꯀꯃꯦꯟꯗ ꯍꯥꯏꯕꯤꯔꯝꯃꯣ꯫ ꯃꯊꯪꯗ ꯑꯃꯨꯛ ꯀꯃꯦꯟ ꯄꯥꯊꯣꯛꯆꯔꯛꯀꯦ ꯃꯌꯥꯝ꯫ ꯉꯁꯤꯒꯤꯗꯤ ꯃꯌꯥꯝꯕꯨ ꯕꯥꯏ꯫ Rolling down the boulevard, feeling at ease. Cruising.